ꯃꯌꯥꯝ ꯀꯥ ꯆꯪꯗꯣꯔꯦꯀꯣ꯫ ꯃꯅꯨꯡ ꯆꯪꯉ ꯀꯩ ꯂꯩꯒꯦ ꯌꯦꯡꯁꯤ꯫ ꯑꯩ ꯉꯔꯥꯡ ꯑꯦꯛꯁꯄꯤꯔꯤꯌꯦꯟꯁ ꯑꯗꯨꯝ ꯂꯩꯕ꯭ꯔꯥ ꯌꯦꯡꯁꯤꯀꯣ꯫ ꯊꯣꯡꯁꯦ ꯂꯣꯟꯁꯤꯜꯂꯝꯃꯒꯦ꯫ ꯃꯈꯥꯗ ꯃꯤ ꯀꯟꯅ ꯑꯗꯨꯝ ꯍꯧꯅꯩꯌꯦ ꯃꯣꯏꯁꯦ꯫ ꯌꯦꯡ ꯇꯥꯔꯦꯗꯅ꯫ ꯃꯣꯏ ꯑꯃꯅꯤ ꯀꯟꯅ ꯑꯗꯨꯝ ꯍꯧꯔ ꯂꯩꯔꯝꯃꯦ꯫ ꯃꯅꯤꯡꯗ ꯂꯩꯍꯧꯔꯤꯁꯦ ꯃꯣꯏꯁꯨ ꯀꯩꯅꯣ ꯑꯣꯏꯕꯖꯥꯠꯅꯤ, ꯑꯁꯥꯝꯗꯩ ꯂꯥꯛꯄ ꯃꯥꯜꯂꯦ ꯃꯣꯏꯁꯦꯀꯣ꯫ A103ꯁꯤ ꯂꯩꯔꯦ꯫ ꯃꯣꯏ ꯀꯩꯅꯣ ꯂꯩꯇꯦ꯫ ꯌꯨ ꯊꯛꯆꯤꯜꯂꯝꯕ ꯃꯥꯜꯂꯦ ꯃꯣꯏ ꯍꯥꯏꯁꯦ, ꯌꯨ ꯅꯝꯃꯦ꯫ ꯋꯥꯏꯟ ꯁꯣꯞ, ꯋꯥꯏꯟ ꯌꯣꯟꯕ ꯃꯐꯝꯅꯤꯅꯀꯣ꯫ ꯁꯣ ꯍꯥꯡꯉꯨ ꯌꯥꯗ꯭ꯔꯦ ꯇꯧꯔꯤꯁꯤ ꯉꯥꯛꯇꯅꯤ꯫ ꯌꯧꯔꯦ꯫ ꯁꯤ ꯃꯅꯝꯁꯤꯗ ꯅꯝꯃꯦꯕ ꯆꯪꯉꯀꯥꯟꯗ꯫ ꯇꯣ, ꯊꯥꯔꯦ꯫ ꯀꯩꯝꯇꯕꯨꯗꯤ ꯇꯧꯗꯦꯗ꯫ ꯑꯗꯣ ꯃꯔꯛ ꯃꯔꯛꯇ ꯁꯨꯝ ꯄꯣꯠ ꯆꯩ ꯃꯐꯝ ꯂꯦꯡꯉꯝꯕꯩ ꯋꯥꯅꯦꯕ꯫ ꯊꯣꯡꯁꯤ ꯇꯞꯅ ꯈꯨꯝꯖꯤꯟꯈꯤꯕ ꯋꯥꯅꯤ꯫ ꯆꯨꯝꯃꯦ꯫ ꯁꯤ ꯕꯥꯠꯔꯨꯝꯁꯤꯗ ꯉꯔꯥꯡ ꯃꯤ ꯂꯩꯕ ꯃꯥꯟꯈꯩ ꯂꯩꯔꯝꯃꯤꯗꯣ꯫ ꯇꯣ, ꯀꯩꯝꯇ ꯂꯩꯇꯦꯗ꯫ ꯚꯥꯞꯅꯁꯨ ꯑꯣꯏꯔꯝꯕꯁꯨ ꯌꯥꯏ꯫ ꯑꯗꯨ ꯈꯤꯇꯪꯗꯤ ꯀꯩꯅꯣ ꯇꯧꯋꯦ꯫ ꯂꯩ ꯍꯥꯏꯕꯒꯤ ꯁꯥꯎꯟ ꯈꯔ ꯐꯪꯍꯟꯕꯗꯣ ꯈꯪꯕ꯭ꯔꯥ? ꯑꯗꯨꯃꯥꯏꯅ ꯇꯧꯋꯦꯕ꯫ ꯑꯗꯨꯏꯅꯤꯗ꯫ ꯀꯩꯝꯇ ꯇꯧꯗ꯭ꯔꯦ꯫ ꯌꯥꯝ ꯆꯠꯊꯣꯛꯎꯕ ꯀꯥꯟꯗ ꯑꯃꯨꯛ ꯃꯩꯁꯦ, ꯕꯥꯠꯔꯨꯝ ꯃꯩꯁꯦ ꯇꯧꯔꯦꯗꯅ, ꯊꯥꯟ ꯌꯥꯗ꯭ꯔꯦ꯫ ꯃꯣꯏꯁꯦ ꯕꯜꯕ ꯆꯥꯛꯏꯔꯥ ꯀꯩꯅꯣ ꯈꯪꯗꯦ, ꯑꯗꯨꯕꯨ ꯌꯥꯗꯤ ꯌꯥꯗ꯭ꯔꯦ ꯁꯤ ꯃꯩꯁꯦ꯫ ꯑꯗꯨꯋꯥꯏꯗ ꯌꯥꯍꯧꯕꯅꯦꯕ꯫ ꯑꯣ, ꯗꯁꯥꯅꯤꯗꯣ꯫ ꯍꯧꯔꯦꯗꯅ, ꯍꯧꯔꯦꯗꯅ ꯍꯧꯖꯤꯛ ꯇꯝꯅꯕ꯫ ꯍꯦꯛ ꯆꯪꯉꯛꯇ ꯉꯥꯏꯔꯤ꯫ ꯑꯗꯨꯕꯨꯗꯤ꯫ ꯑꯗꯨ ꯑꯣꯏꯇꯥꯔꯁꯨ ꯌꯦꯡꯉꯣꯗꯅ, ꯕꯦꯔꯥꯅꯤ꯫ ꯌꯥꯝ ꯉꯛꯄ ꯄꯣꯠ ꯑꯃꯒ ꯌꯦꯡꯍꯟꯒꯦꯕꯀꯣ꯫ ꯉꯁꯥꯏ ꯑꯩꯅ ꯕꯜꯕ ꯆꯥꯛꯑꯝꯒꯗ꯭ꯔꯥ ꯍꯥꯏꯅ ꯃꯌꯥꯝ ꯍꯥꯏꯕꯗꯣꯀꯣ꯫ ꯑꯗꯣ ꯑꯩ ꯋꯥꯁꯔꯨꯝ ꯑꯃꯨꯛ ꯆꯪꯉꯦꯀꯣ꯫ ꯆꯪꯀꯥꯟꯁꯤꯗ ꯀꯃꯥꯏꯅ ꯇꯧꯒꯦꯗ, ꯕꯜꯕ ꯆꯥꯛꯈ꯭ꯔꯦ ꯈꯣꯠꯈ꯭ꯔꯦꯅ ꯈꯜꯂꯝꯕꯗꯣ ꯍꯧꯖꯤꯛ ꯑꯃꯨꯛ ꯍꯥꯏꯗꯤ ꯑꯗꯨꯝ ꯊꯥꯟꯕ ꯌꯥꯗꯦꯅ ꯑꯩ ꯉꯥꯏꯍꯥꯛ ꯃꯃꯥꯡꯗ ꯇꯦꯛꯇꯥ ꯇꯦꯛꯇꯥ ꯇꯧꯔ ꯌꯦꯡꯕꯗꯣ꯫ ꯍꯧꯖꯤꯛꯁꯦ ꯑꯃꯨꯛ ꯊꯥꯟꯒꯦꯕꯀꯣ꯫ ꯇꯣ, ꯑꯩꯈꯣꯏꯒꯤ ꯍꯧꯖꯤꯛꯀꯤ ꯍꯥꯏꯔꯤꯕ ꯀꯩꯅꯣꯁꯦ, ꯂꯥꯏꯁꯦ, MSPTCLꯒꯤ ꯇꯥꯏꯞꯇ ꯃꯩꯁꯨ ꯄꯥꯏꯔꯦꯕ꯫ ꯄꯨꯔꯥ ꯌꯦꯡꯉꯣꯅꯦ, ꯍꯧꯖꯤꯛ ꯄꯨꯡꯉꯥꯟ ꯉꯥꯜꯂꯦꯀꯣ꯫ ꯉꯛꯑꯦ ꯁꯤꯃꯗꯤ, ꯀꯤꯕꯗꯤ ꯂꯥꯏꯔꯗꯅ ꯉꯛꯑꯦ꯫ ꯑꯣ, ꯑꯩ ꯅꯍꯥꯟꯗꯒꯤ ꯑꯩꯈꯣꯏꯅ ꯁꯨꯝ ꯃꯤꯅ ꯈꯜꯂꯝꯒꯅꯤ, "ꯅꯪ ꯀꯤꯗꯦ ꯈꯣꯠꯇꯦ" ꯍꯥꯏꯔꯝꯒꯅꯦꯕꯀꯣ꯫ ꯑꯗꯨ ꯑꯣꯏꯇꯥꯔꯒꯁꯨ, ꯍꯥꯏꯗꯤ ꯑꯩꯈꯣꯏꯒꯤ, ꯑꯩꯅ ꯃꯣꯏꯗ ꯀꯥꯏꯔꯨꯗꯕꯅꯤꯅꯀꯣ, ꯀꯩꯁꯨꯝꯗꯤ ꯈꯟꯗ꯭ꯔꯦ ꯍꯥꯏꯇꯥꯔꯦꯀꯣ꯫ ꯑꯗꯨ ꯌꯥꯝ ꯇꯧꯋꯦ ꯁꯤꯗ ꯑꯩꯈꯣꯏꯒꯤ, ꯅꯍꯥꯟ ꯍꯥꯏꯕ ꯑꯗꯨꯃꯥꯏꯅ ꯆꯞ ꯃꯥꯟꯅꯅ ꯇꯧꯋꯦ꯫ ꯑꯗꯣ ꯁꯤ ꯊꯣꯡꯅꯥꯎꯁꯦ ꯑꯗꯨꯝ ꯂꯣꯜꯂꯦꯕꯀꯣ, ꯊꯣꯡꯅꯥꯎꯁꯦ ꯑꯗꯨꯝ ꯂꯣꯜꯂꯦ꯫ ꯂꯣꯜꯂꯕꯧꯇ ꯅꯨꯡꯁꯤꯠ ꯁꯤꯠꯆꯜꯂꯛꯄ, ꯍꯨꯝꯖꯤꯜꯂꯛꯄꯩ ꯇꯥꯏꯞꯇ ꯑꯗꯨꯝ ꯇꯧꯕꯗꯣꯀꯣ, ꯏꯪꯉꯒ ꯑꯗꯨꯝ ꯂꯩꯕꯗꯣ ꯁ꯭ꯋꯥꯏꯋꯥꯏꯁꯦꯀꯣ꯫ ꯁꯤ ꯄꯔꯦꯡꯁꯦ ꯑꯗꯨꯝ ꯏꯪꯉ ꯂꯩꯌꯦꯕꯀꯣ꯫ ꯑꯗꯨ ꯑꯗꯨꯃ ꯂꯩꯔꯦ꯫ ꯄ꯭ꯂꯁ ꯑꯩꯈꯣꯏꯒꯤ ꯁꯥꯋꯔ ꯃꯅꯨꯡꯁꯤꯗꯀꯣ ꯑꯗꯨꯝ ꯃꯤ ꯑꯃ ꯂꯩꯕꯩ ꯇꯥꯏꯞꯇ ꯁꯥꯋꯔꯁꯦ ꯑꯃꯨꯛ ꯑꯃꯨꯛ ꯊꯥꯔꯛꯄ ꯈꯣꯠꯂꯛꯄ ꯑꯗꯨꯝ ꯇꯧꯔꯛꯄ ꯌꯥꯎꯋꯦꯕ꯫ ꯑꯗꯨꯃ ꯈꯔ ꯇꯧꯋꯦꯀꯣ꯫ ꯑꯗꯨꯒ ꯉꯁꯤꯒꯤ ꯏꯟꯁꯤꯗꯦꯟꯁꯤꯃ ꯍꯦꯛ ꯆꯪꯉꯛꯄ ꯃꯇꯝꯗ ꯑꯩ ꯉꯁꯥꯏ ꯃꯩ ꯆꯦꯛ ꯇꯧꯕ ꯀꯥꯟꯗ ꯁꯤ ꯃꯩꯁꯦ ꯌꯥꯔꯝꯗ꯭ꯔꯦꯀꯣ꯫ ꯑꯩ ꯋꯥꯁꯔꯨꯝ ꯆꯪꯒꯦ ꯇꯧꯕꯅꯤ꯫ ꯑꯗꯣ ꯍꯧꯖꯤꯛꯁꯤꯅ ꯑꯃꯨꯛ ꯌꯥꯔ ꯂꯩꯔꯝꯃꯤꯁꯤꯅꯤ꯫ ꯑꯃꯨꯛ ꯆꯪꯒꯦ ꯇꯧꯕ ꯀꯥꯟꯗ ꯁꯤ ꯈꯔ ꯈꯔ ꯇꯧꯕꯖꯥꯠꯅꯤꯀꯣ ꯃꯌꯥꯝ꯫ ꯑꯗꯣ ꯌꯥꯔꯒꯗꯤ ꯑꯩꯅ ꯍꯧꯖꯤꯛ ꯍꯥꯏꯔꯤꯕ ꯑꯩꯈꯣꯏꯒꯤ ꯁꯤꯒꯤ ꯀꯩꯅꯣꯁꯦ, ꯑꯩꯈꯣꯏꯒꯤ ꯍꯣꯝ ꯁ꯭ꯇꯦꯁꯤꯗ ꯂꯥꯛꯇꯥꯔꯗꯤ, ꯏꯂꯥꯏꯟ ꯍꯥꯏꯅ, ꯏꯂꯥꯏꯟ ꯍꯣꯝ ꯁ꯭ꯇꯦ ꯀꯣ, ꯅꯤꯒ꯭ꯔꯣ ꯃꯅꯥꯛꯇ ꯑꯗꯨꯝ ꯂꯩꯕꯅꯦ꯫ ꯑꯗꯣ ꯂꯥꯛꯇꯥꯔꯒꯗꯤ ꯑꯃꯨꯛ ꯁꯨꯃꯥꯏꯅ ꯔꯨꯝ ꯅꯝꯕꯔ 103ꯗꯗꯤ ꯂꯩꯕꯅꯦ, ꯑꯇꯩ ꯔꯨꯝꯗ ꯀꯩꯝ ꯇꯧꯗꯦꯀꯣ꯫ ꯑꯩ ꯏꯇꯣꯝꯇꯒ ꯂꯥꯛꯑꯕ, ꯑꯗꯣ ꯔꯨꯝ 103ꯗꯗꯤ ꯁꯨꯡꯂꯩ ꯂꯩꯕꯤꯔꯨꯅꯨ꯫ ꯑꯇꯣꯞꯄ ꯃꯐꯝꯗ ꯍꯣꯡꯗꯤ ꯌꯥꯝ ꯍꯣꯡꯉꯦꯀꯣ꯫ ꯁꯤ ꯀꯥꯁꯦ ꯑꯝꯇꯗ ꯑꯩꯈꯣꯏꯅ ꯑꯣꯟꯂꯤ ꯔꯨꯄꯤꯁ 400 ꯈꯛ ꯄꯤꯌꯦꯕꯀꯣ꯫ ꯑꯗꯣ ꯑꯇꯣꯞꯄ ꯁꯤꯡꯒꯜ ꯔꯨꯝꯗꯁꯨ ꯑꯗꯨꯝ 600 ꯁꯨꯃꯥꯏꯅ ꯍꯥꯏꯕꯅꯦ꯫ ꯑꯗꯨꯒ ꯑꯩꯒꯤ ꯑꯣꯏꯅꯗꯤ ꯂꯥꯁ ꯑꯣꯏꯅ ꯂꯩꯕꯒꯤ 400 ꯍꯥꯏꯅ ꯃꯣꯏꯅ ꯁꯨꯃꯥꯏꯅ ꯇꯥꯔꯛꯄꯅꯦ꯫ ꯑꯗꯨꯝ ꯂꯩꯕ ꯌꯥꯕ ꯑꯗꯨꯝ ꯂꯩꯔꯤꯗꯅ, ꯑꯩꯁꯨ ꯀꯩꯝ ꯇꯧꯗꯦ꯫ ꯃꯣꯏꯗꯁꯨ ꯀꯥꯏꯗꯦ, ꯃꯣꯏꯅꯁꯨ ꯑꯩꯉꯣꯟꯗ ꯀꯥꯏꯔꯛꯇꯦ꯫ ꯑꯗꯣ ꯌꯥꯝ ꯅꯨꯡꯁꯤꯕ ꯑꯃꯅꯀꯣ, ꯑꯩꯒꯤ ꯁꯕꯁꯀ꯭ꯔꯥꯏꯕꯔ ꯍꯥꯏꯇꯥꯔꯦ, ꯐꯣꯂꯣꯋꯔꯅ ꯅꯍꯥꯟꯁꯦ ꯑꯩꯅ ꯁꯨꯃꯥꯏꯅ ꯑꯩ ꯀꯤꯔꯦ ꯈꯣꯠꯂꯦꯅ ꯍꯥꯏꯕ ꯃꯇꯝꯗ, ꯀꯤꯔꯦꯗꯤ ꯑꯩ ꯅꯨꯄꯥ ꯑꯣꯏꯖ ꯇꯥꯔꯒꯁꯨ ꯁꯨꯃꯥꯏꯅ ꯇꯧꯅ, ꯍꯥꯏꯗꯤ, ꯇꯧꯊꯣꯔꯛꯇꯅ ꯇꯧꯔꯛꯄꯁꯤꯗꯤ ꯈꯔ ꯑꯗꯨꯝ ꯀꯤꯗꯅ꯫ ꯑꯗꯨꯅ ꯀꯤꯔꯦ ꯍꯥꯏꯕ ꯃꯇꯝꯗ ꯂꯥꯏꯋꯥ ꯇꯤꯟꯋꯥꯗꯩ ꯈꯔ ꯍꯥꯏꯔꯛꯑꯀꯥꯟꯗ ꯑꯩꯉꯣꯟꯗꯁꯨ ꯊꯃꯣꯏ ꯆꯥꯎꯊꯣꯛꯄꯗꯣ, ꯈꯪꯕ꯭ꯔꯥ? ꯑꯗꯨ ꯇꯧꯕꯒꯤꯅꯦꯕ ꯍꯧꯖꯤꯛ ꯑꯩ ꯉꯁꯤꯐꯥꯎ ꯑꯗꯨꯝ ꯑꯩ ꯁꯤ ꯔꯨꯝꯁꯤꯗ ꯑꯗꯨꯝ ꯂꯩ ꯉꯝꯃꯤꯁꯦ꯫ ꯑꯗꯨꯅ ꯅꯍꯥꯟ ꯈꯔ ꯌꯥꯝ ꯐꯖꯕ ꯑꯃ ꯍꯥꯏꯔꯛꯈꯤ, ꯑꯗꯣ ꯑꯩ ꯑꯅꯤꯔꯛ ꯑꯍꯨꯝꯂꯛ ꯍꯥꯏꯔꯒ ꯇꯨꯝꯃꯦꯀꯣ꯫ ꯑꯗꯨꯝ ꯇꯧꯗꯤ ꯑꯗꯨꯝ ꯇꯧꯋꯦ, ꯃꯥ ꯂꯩꯐꯝ ꯊꯣꯛꯄ ꯑꯗꯨꯝ ꯂꯩ꯫ ꯑꯗꯣ ꯑꯩꯅ ꯑꯩꯉꯣꯟꯗꯁꯨ ꯀꯩꯝ ꯀꯥꯏꯔꯛꯇ꯭ꯔꯦ, ꯃꯥꯁꯨ ꯂꯩꯐꯝ ꯊꯣꯛꯄ ꯑꯃ ꯂꯩꯖꯔꯁꯅꯨ ꯍꯥꯏꯅ ꯑꯗꯨꯃꯥꯏꯅ ꯇꯧꯋꯦꯀꯣ꯫ ꯑꯗꯣ ꯃꯈꯥ ꯇꯥꯕ ꯚꯤꯗꯤꯑꯣ ꯁꯨꯃꯥꯏꯅ ꯑꯟꯌꯨꯖꯨꯋꯦꯜ ꯑꯣꯏꯕ ꯀꯩꯅꯣ ꯂꯩ ꯇꯥꯔꯒꯗꯤ ꯑꯩ ꯑꯗꯨꯝ ꯊꯥꯒꯠꯆꯔꯛꯀꯦꯀꯣ꯫